ma'am yam sai duna u makha da pham duna lerambani sikan nungsit khara lai ngaktang live se thajarakpani chil naw che chil sing aina lejaribasi ma'am turen manaktani sigi turel sigi maming sunai turel haina kawi do turel se ising se handa khara handai mamang yam hengal amani do handak ti ising se khara handai no sigi mafam se ma'am u yam howuni na adi arum lang ko aduna sika ngak pham bani sorok ki sumanak ni ma'am se yamna saba nongsu tade nongsu hagat khre ma'am adum pham phamna kogi arum langbo oina ma'am ga nayak wari sanajage haiduna live se thajarakpani ma'am adom gi manipur rom dadi kamai tawi ma'am yam sabra saram dawdi male nong taraga di sabase fagadabani do nong tadabasina yam sae yam nungsa se yamna mitse naksalakpa male aduna u makha sida ngak phammani Ramesh Waribam amen haiduna haibirei aduga Ramesh Waribam sae haiduna haibirei hoi brother sigasu yam sae sabase excess sabni fruit kalit pangamde ekdam mangna do aigi dukan sidi aigi dukan macha am khak tawdo adudi dum aidi kharani gi dum tawbanina aduga tin mu oibanina yam saba hele comment am khasu lae Nauroibam Raj Ranjeshwar haibako langbalgi nungsa se khusa amani hai chumi kaino ko muza langban gi nungsa se khusa amani se nungsa daga thokna leiba ngamba nate yam saba aduga khoigi yam saba se pangal sontaba sigi saba se ko aduni mayam adubu khoi saraga su karisu nate ishwar gi nungsibani haina khanjai mayam ai mayam da holy bible dagi ishwar gi wahai ma khatang yenghanjarake ko mayam asigi se yengbiu se phongdok pibadagini phongdok piba pandup amagi pada taret nipan se yengbiu yengu mahakna leichin ga loinana lenglakli mit khudingna mahakpu ugani amasung mahakpu tana thinkhibasing phawbanasu mahakpu ugani aduga mahakki maramna malemgi jati pumnamakna tengthana oigani hoi adumak oigani amen aidi alpha amasung omega ahanba amasung aroiba ibungona hai oiriba oiramba amasung lakadaba ingam ngamba duni amen hallelujah yengu mahakna leichin ga loinana lenglakli mit khudingna mahakpu ugani amasung mahakpu tana thinkhibasing phawbanasu mahakpu ugani punamak hingatkani punamak haugathangani ko Yesu Krista lakpa matamda aduga mahakki maramna malemgi jati pumnamakna tengthana oigani Yesu Krista na amuk lengbirakpa matam sidadi taibang panbagi aroiba matam haibado malemgi jati pumnamakna tengthana oiba adumak oigani hoi adumak oigani amen hallelujah aduga makhada aidi alpha amasung omega haibadi ahanba amasung aroiba ibungona hai oiriba oiramba amasung lakadaba ingam ngamba mapu aduni amen mahakna lakadoribasi thajaraba dombu kanbinaba sargada pubinabagidamukta lakadawani oiramba oiriba amasung lakadaba past present future ingam ngamba aduni ingam ngamba hallelujah yam dum ishwargi wahai se yamna ga nungsa sana kona tawrasu ko ishwargi wahai se dum hak pabada sa se pura relax oibani mayam ishwargi wahai
पाबियुको होली बाइबल से अदुगा कमेंट अमसु लाए जेपी मदान है को आमेन है दुना है बिरई आमेन ओइरंबा ओइरिबा अमसुंग लाकदबा ngam mapu aduni थागतचरी चिलनाव इचे चलिमा पाबुंगसिंग ईश्वरगी वाहै से अदुकी मतिक अथोइबनी मयामना अदोमना लेबिरिबा मफमदुदा साब्रा कमाय तौगे नुंसागी मैसासे हाइबिरो सिगदी याम साय मयाम अदो मयाम अइना ngarang live थाजबा मतमदा करिगुंबा खरा अइना मयामगा तानानिंगी हाइबदो फैमिली अमखक लई मयाम यामना कनो ओइरबा यामना वारबा उपाय लेजिद्रबा फैमिली अमसु लई हाइरिबा फैमिली दो अदुगा ईश्वरगी नुंसिबा अदुगा ईश्वरगी मिंगदा मतिंग पांगनिंगबा खरा फावरई मयाम सिदा नाहुनना मयाम सिंगी सपोर्ट मथौ ताई ए थंतनदि ngamde कोई फेलोशिप तुसु हंदक्ति लान मणिपुर दा लान थोकपनिना फेलोशिप से खरनी तौदे मैम कनोगी ईश्वरगी इसैदा ईश्वर यीशु ख्रिस्टगी इसैदा कनो अमखक यामना इन अंगांग ओइङैदा ईश्वरगत खंगद्रिङैदा ताखिबा इसैनि इसैसे फजनदि फादेको काउइ लेबाकना साबा हे मियोइबा हाइबा इसैदो मैम से अयाम्बा ईश्वरगी क्रिश्चियन सिंगना अयाम्बा लोइना तानाबा मैतेरनगी इसैनि अदो इसैसे आई फजना फादे अदो मतिक अमखक्तंग फाद्रगसु आई सक्चरके यामना मीनिंग लेबा इसैनिको लेबाकना साबा हे मियोइबा नोंमदि तिनखिनी मालेम लैरोल नुंदा थावाई मादी मांगबा लैरोय चटकनी मपुगी माइकै तमना थावाई मादी मांगबा लैरोय चटकनी मपुगी माइकै तमना लेबाकना साबा हे मियोइबा नोंमदि तिनखिनी मालेम लैरोल नुंदा नोंमा लाक्पनी नोंमा हनखिनी अरेम्बनी संसार अमंबदा तिनखिनी नोंमा लाक्पनी नोंमा हनखिनी अरेम्बनी संसार अमंबदा तिनखिनी मिकुप अमगी पुंसिनी मायातना थल्लबा थावाई चेकलामाना पाइख्रवदा चटकनी मपुगी वायल फंबैदा लेबाकना शाबा हे मियोइबा नोंमदि तिनखिनी मालेम लैरोल नुंदा पाइख्रग थावाइना थादुक्तुना हाकचाम तिनखिनी थावाइना जिशुगी मनाक्ता पाइख्रग थावाइना थादुक्तुना हाकचाम तिनखिनी थावाइना जिशुगी मनाक्ता बसुंगम लरोय शिवशु लैरारोय ꯌꯥꯝ ꯐꯖꯕ ꯏꯁꯩꯅꯤ ꯃꯌꯥꯝ ꯏꯁꯩꯁꯦ ꯍꯥꯟꯅ ꯑꯉꯥꯡ ꯑꯣꯏꯔꯤꯉꯩꯗ ꯇꯥꯈꯤꯕ ꯏꯁꯩꯅꯤ
ꯁꯤꯅꯥꯎꯁꯤꯡ ꯃꯃꯥꯡꯗ ꯀꯃꯦꯟ ꯇꯧꯕꯤꯔꯝꯕꯁꯤꯡ ꯀꯃꯦꯟ ꯇꯧꯕꯤꯔꯣ, ꯀꯔꯤꯒꯨꯝꯕ ꯍꯪꯅꯤꯡꯕ ꯂꯩꯔꯒꯗꯤ ꯍꯪꯕꯤꯔꯣ. ꯏꯁꯣꯔꯒꯤ ꯋꯥꯍꯩ ꯐꯣꯡꯗꯣꯛꯆꯔꯛꯀꯦ. ꯁꯥꯏ ꯃꯌꯥꯝ ꯐꯝꯅ ꯂꯩꯕꯁꯨ ꯁꯥꯒꯠꯂꯛꯏ. ꯃꯣꯕꯥꯏꯜꯁꯤ ꯐꯥꯎꯕꯗ ꯃꯌꯥꯝ ꯑꯣꯚꯔ ꯍꯤꯇꯤꯡ ꯍꯥꯏꯅ ꯂꯥꯛꯏ. ꯁꯥꯟꯇꯤ ꯂꯩꯃ ꯑꯣꯖꯥ, ꯏꯁꯩꯁꯨ ꯌꯥꯝ ꯐꯖꯕ ꯏꯁꯩꯅꯦ. ꯑꯩꯈꯣꯏ ꯄꯨꯝꯅꯃꯛꯄꯨ ꯏꯁꯣꯔꯅ ꯁꯣꯛꯄꯤꯁꯅꯨ, ꯑꯃꯦꯟ ꯍꯥꯏꯗꯨꯅ ꯍꯥꯏꯕꯤꯔꯛꯏ. ꯑꯃꯦꯟ. ꯏꯁꯣꯔꯅ ꯁꯣꯛꯄꯤꯁꯅꯨ, ꯏꯁꯣꯔꯅ ꯂꯣꯏꯅꯕꯤꯁꯅꯨ. ꯃꯌꯥꯝ ꯏꯁꯣꯔ ꯀꯟꯕꯤꯕ ꯃꯄꯨ ꯅꯠꯇꯅꯗꯤ ꯂꯩꯇꯦ. ꯍꯤꯔꯝ ꯄꯨꯝꯅꯃꯛꯇ ꯀꯟꯕꯤꯕ ꯃꯤꯑꯣꯏꯕ ꯍꯥꯏꯕꯁꯦ ꯈ꯭ꯋꯥꯏꯗꯒꯤ ꯍꯦꯟꯅ ꯁꯣꯟꯕ. ꯈꯤꯇꯪ ꯅꯨꯡꯁꯥ ꯁꯥꯔꯛꯄꯗ ꯈꯥꯡꯕ ꯉꯝꯗꯦ. ꯈꯤꯇꯪ ꯀꯟꯅ ꯅꯣꯡ ꯈꯥꯛꯂꯛꯄꯗ ꯈꯥꯡꯕ ꯉꯝꯗꯕ ꯁꯣꯟꯕ ꯑꯩꯈꯣꯏꯁꯦ. ꯃꯔꯝ ꯑꯗꯨꯅ ꯑꯩꯈꯣꯏ ꯃꯤꯀꯨꯞ ꯈꯨꯗꯤꯡꯒꯤ ꯏꯁꯣꯔꯒꯤ ꯃꯊꯧ ꯇꯥꯔꯤꯕꯅꯤ, ꯑꯃꯁꯨꯡ ꯏꯁꯣꯔꯅ ꯑꯩꯈꯣꯏꯕꯨ ꯀꯟꯕꯤꯔꯤꯕꯅꯤ. ꯊꯥꯒꯠꯆꯔꯤ. ꯁꯤꯅꯤ ꯃꯌꯥꯝ. ꯁꯤꯒꯤ ꯇꯨꯔꯦꯟꯁꯦ ꯁꯨꯅꯥꯏ ꯇꯨꯔꯦꯜ ꯍꯥꯏꯅ ꯀꯧꯏ. ꯁꯤꯒꯤ ꯇꯨꯔꯦꯟꯁꯦ, ꯁꯤ ꯇꯨꯔꯦꯟꯁꯤꯅ ꯅꯤꯡꯈꯥꯏꯕꯗꯒꯤ ꯌꯦꯡꯕꯤꯌꯨ. ꯁꯣꯔꯣꯛꯁꯦ ꯅꯤꯡꯈꯥꯏꯔꯤꯁꯤ ꯌꯦꯡꯕꯤꯌꯨꯁꯦ. ꯁꯤꯒꯤ ꯃꯅꯥꯛꯇ ꯑꯩꯈꯣꯏꯒꯤ ꯌꯨꯝꯅꯤ. ꯁꯤꯒ ꯋꯥꯇꯔ ꯁꯄ꯭ꯂꯥꯏ ꯑꯃꯁꯨ ꯂꯩꯔꯦ. ꯁꯤ ꯕꯖꯥꯔꯅꯤ ꯃꯌꯥꯝꯁꯦ, ꯃꯥꯔꯀꯦꯠ. ꯁꯤ ꯕꯖꯥꯔꯁꯤꯁꯨ ꯄꯀꯥꯅ ꯇꯧꯔ ꯁꯥꯟꯅꯕꯒꯤ ꯍꯥꯏꯅꯗꯤ ꯏꯁꯀꯤꯝ ꯂꯥꯛꯑꯦ. ꯑꯗꯣ ꯁꯤꯒꯤ ꯁꯣꯔꯣꯛ ꯑꯀꯥꯏꯕꯁꯤꯁꯨ ꯑꯃꯨꯛ ꯁꯦꯝꯖꯤꯟꯅꯕꯒꯤ ꯍꯥꯏꯅ ꯇꯧꯔꯤ. ꯁꯤꯒꯤ ꯃꯅꯤꯡꯗ ꯑꯩꯈꯣꯏꯒꯤ ꯌꯨꯝꯅꯤ. ꯑꯗꯣ ꯁꯤꯒꯤ ꯇꯨꯔꯦꯜꯁꯦ ꯃꯌꯥꯝ ꯑꯁꯤꯗꯒꯤꯅꯤ ꯉꯥꯁꯦ ꯐꯖꯅ ꯐꯥꯏ. ꯁꯤ ꯇꯨꯔꯦꯜꯁꯦ ꯁꯤꯗꯒꯤ ꯃꯩꯃꯥꯜ ꯉꯥ ꯐꯥꯕ ꯃꯣꯏ ꯃꯤꯁꯤꯡ ꯂꯩ. ꯑꯗꯨꯅ ꯅꯨꯃꯤꯗꯥꯡ ꯆꯨꯞꯄ, ꯑꯍꯤꯡ ꯆꯨꯞꯄ ꯃꯣꯏ ꯁꯤꯗꯒꯤ ꯉꯥ ꯐꯥꯏꯀꯣ. ꯁꯤꯗꯒꯤ ꯃꯣꯏ ꯉꯥ ꯐꯥꯔꯅꯤ, ꯐꯥꯔꯒ ꯄꯨꯈꯠꯂꯒ ꯌꯣꯟꯗꯣꯏꯅꯦꯕ ꯑꯩꯈꯣꯏꯗ. ꯑꯗꯣ ꯉꯥꯁꯦ ꯃꯌꯥꯝ ꯇꯨꯔꯦꯜꯗꯒꯤꯅꯤꯅ ꯃꯑꯣꯡꯒꯤ ꯉꯥꯁꯦ ꯐꯥꯏ. ꯉꯥꯔꯦꯟ, ꯁꯩꯔꯦꯡ. ꯑꯗꯣ ꯁꯩꯔꯦꯡꯁꯦ ꯃꯅꯤꯄꯨꯔꯗꯗꯤ ꯁꯩꯔꯦꯡꯁꯦ ꯑꯩꯈꯣꯏꯒꯤ ꯇꯒꯠ ꯇꯦꯛꯄ, ꯈꯨꯗꯛꯇ ꯐꯥꯕꯗꯣ ꯐꯪꯗꯦ ꯍꯥꯏꯅ, ꯒꯥꯔꯤꯒꯤ ꯁꯩꯔꯦꯡꯗꯨꯕꯨꯗꯤ ꯐꯪꯉꯤ ꯍꯥꯏꯅꯁꯨ ꯑꯗꯨꯝ ꯇꯥꯖꯩ. ꯁꯤꯗꯒꯤ ꯃꯌꯥꯝ ꯁꯤꯒꯤ ꯇꯨꯔꯦꯜꯁꯤꯗꯒꯤ ꯀꯦꯖꯤ 30 ꯂꯨꯝꯕ, ꯃꯌꯥꯝ ꯀꯦꯖꯤ 28 ꯂꯨꯝꯕ ꯁꯩꯔꯦꯡꯁꯦ, ꯑꯆꯧ ꯁꯩꯔꯦꯡꯁꯦ ꯐꯥꯏ ꯃꯌꯥꯝ ꯁꯤꯒꯤ ꯇꯨꯔꯦꯟꯁꯦ. ꯁꯤ ꯇꯨꯔꯦꯟꯁꯦ ꯏꯁꯤꯡ ꯆꯥꯎꯔꯛꯄ ꯇꯥꯔꯒꯗꯤ ꯃꯌꯥꯝꯁꯦ ꯁꯣꯔꯣꯛꯀꯤ ꯃꯅꯥꯛ ꯐꯥꯎꯕꯗ ꯂꯥꯛꯏꯀꯣ. ꯑꯁꯤ ꯇꯨꯔꯦꯟꯁꯦ ꯁꯨꯅꯥꯏ ꯇꯨꯔꯦꯜ ꯍꯥꯏꯅ ꯀꯧꯏ. ꯑꯗꯨꯒ ꯃꯌꯥꯝ ꯁꯣꯟꯒꯤ ꯁꯤꯅꯔꯤꯁꯤ ꯌꯦꯡꯕꯤꯌꯨꯁꯦ. ꯁꯤ ꯇꯨꯔꯦꯟꯒꯤ ꯋꯥꯡꯃꯗ, ꯁꯣꯟ ꯋꯥꯡꯗ ꯂꯩꯕ ꯁꯤꯅꯔꯤꯅꯤ. ꯌꯥꯝ ꯐꯖꯕꯅꯤ. ꯑꯗꯣ ꯁꯣꯟꯒꯤ ꯍꯟꯗꯛ ꯏꯁꯤꯡ ꯆꯥꯎꯔꯝꯕꯗꯒꯤ ꯑꯁꯣꯟꯒꯤ ꯋꯥꯡꯒꯤ ꯂꯩꯔꯥꯏꯁꯤ ꯈꯔ ꯅꯤꯡꯈꯥꯏꯗꯣ. ꯂꯩꯔꯥꯏꯁꯤ ꯅꯤꯡꯈꯥꯏꯕ ꯍꯧꯔꯦ. ꯑꯗꯣ ꯁꯣꯟꯒꯤ ꯂꯩꯔꯥꯏꯁꯦ ꯅꯤꯡꯈꯥꯏꯔꯒꯅ ꯑꯁꯤꯗ ꯂꯩꯔꯥꯏꯁꯦ ꯅꯤꯡꯈꯥꯏꯗꯕ. ꯑꯁꯤꯒꯤ ꯁꯣꯔꯣꯛꯁꯦ ꯃꯌꯥꯝ ꯍꯥꯟꯅ ꯑꯁꯤꯗ ꯂꯩꯔꯝꯕ ꯅꯠꯇꯦ. ꯍꯥꯟꯅ ꯃꯃꯥꯡꯗ ꯂꯩꯔꯝꯃꯤꯅꯤ. ꯑꯗꯨꯝ ꯏꯁꯤꯡꯅ ꯅꯤꯡꯈꯥꯏ ꯂꯥꯛꯄꯅꯤ. ꯑꯗꯨꯒ ꯁꯤꯒ ꯎꯔꯤꯕ ꯑꯅꯤꯁꯤꯅ ꯃꯌꯥꯝ ꯕꯥꯔꯁ ꯍꯥꯏꯅ ꯀꯧꯏ. ꯁꯤ ꯋꯥꯇꯔ ꯁꯄ꯭ꯂꯥꯏꯒꯤ ꯏꯁꯤꯡ ꯆꯤꯡꯈꯠꯅꯕꯒꯤꯅꯤ. ꯑꯁꯤꯗꯒꯤ ꯆꯤꯡꯈꯠꯂꯒ ꯑꯁꯣꯝꯗꯒꯤ ꯃꯌꯥꯝ ꯁꯄ꯭ꯂꯥꯏꯒꯤ ꯀꯩꯅꯣꯅꯤ. ꯑꯁꯤꯒ ꯆꯤꯡꯈꯠꯄ. ꯑꯗꯨꯒ ꯁꯤꯅ ꯑꯩꯈꯣꯏꯒꯤ ꯕꯥꯔꯁ ꯑꯃꯅ ꯑꯁꯤꯒꯤ, ꯑꯗꯨꯒ ꯕꯥꯔꯁ ꯑꯃꯅ ꯑꯁꯣꯝꯗꯒꯤ ꯁꯤꯅ ꯃꯌꯥꯝ ꯀꯩꯅꯣꯒꯤ ꯃꯐꯝ ꯑꯃ ꯂꯩ. ꯑꯇꯣꯞꯄ ꯃꯐꯝꯗ ꯇ꯭ꯔꯥꯟꯁꯐꯔ ꯏꯁꯤꯡꯁꯦ ꯆꯤꯡꯈꯠꯄꯅꯦꯕ. ꯑꯁꯤꯅꯤ ꯃꯌꯥꯝ ꯀꯩꯅꯣ ꯂꯩꯕꯁꯤꯅ ꯍꯥꯏꯗꯤ ꯑꯗꯨꯝ ꯅꯨꯡꯉꯥꯏꯕꯀꯣ. ꯑꯩ ꯗꯨꯀꯥꯟꯗꯨꯁꯨ ꯏꯁꯤꯡ ꯃꯅꯥꯛꯇ ꯂꯩꯕꯅꯤꯅ, ꯇꯨꯔꯦꯜ ꯃꯅꯥꯛꯇ ꯂꯩꯕꯅꯤꯅ ꯃꯌꯥꯝ ꯉꯥꯁꯦ ꯐꯥꯕ ꯈꯨꯗꯤꯡꯒꯤ ꯑꯩꯉꯣꯟꯗ ꯑꯗꯨꯝ ꯄꯨꯔꯛꯏ ꯃꯣꯏꯅꯀꯣ. ꯑꯗꯣ ꯉꯥꯁꯦ ꯃꯑꯣꯡꯒꯤ ꯉꯥ, ꯇꯨꯔꯦꯜꯗꯒꯤ ꯐꯥꯕ ꯉꯥꯗꯣ ꯃꯑꯣꯡꯒꯤ ꯉꯥꯅꯤ. ꯁꯤꯒꯤ ꯇꯨꯔꯦꯟꯁꯤꯒ ꯃꯌꯥꯝ ꯑꯩ ꯀꯔꯤꯒꯨꯝꯕ ꯑꯃꯇꯪ ꯍꯥꯏꯖꯔꯛꯀꯦꯀꯣ.
ꯑꯁꯤꯒꯤ ꯇꯨꯔꯦꯜꯁꯦ ꯑꯁꯤꯒꯤꯁꯤꯒ ꯁ꯭ꯇꯣꯔꯤ ꯑꯃ ꯂꯩ ꯑꯩꯒꯤ ꯀꯔꯤꯅꯣ ꯍꯥꯏꯕꯗ ꯃꯌꯥꯝ ꯑꯩꯁꯦ ꯍꯥꯟꯅ ꯑꯉꯥꯡ ꯑꯣꯏꯔꯤꯉꯩ ꯃꯇꯝꯗ ꯑꯩꯁꯦ ꯏꯔꯣꯏꯕ ꯍꯩꯇꯦ ꯑꯩ ꯍꯧꯖꯤꯛ ꯐꯥꯎꯕꯗ ꯑꯩ ꯏꯔꯣꯏꯕ ꯍꯩꯇꯦ ꯃꯌꯥꯝ ꯇꯨꯔꯦꯜ ꯃꯅꯥꯛꯇ ꯂꯩꯔꯒꯁꯨ ꯑꯩ ꯌꯥꯝ ꯀꯤꯈꯤꯕ ꯃꯇꯥꯡ ꯑꯃ ꯑꯗꯨꯗꯒꯤ ꯍꯧꯅ ꯑꯩ ꯇꯨꯔꯦꯜꯁꯦ ꯀꯌꯥ ꯀꯨꯝꯗꯦ ꯀꯃꯥꯏꯅ ꯇꯧꯒꯦ ꯍꯥꯏꯕꯕꯨ ꯃꯌꯥꯝ ꯑꯩꯈꯣꯏ ꯇꯨꯔꯦꯜꯁꯤꯗ ꯏꯁꯤꯡ ꯆꯥꯎꯕꯅꯦꯕꯀꯣ ꯏꯁꯤꯡ ꯆꯥꯎꯕꯁꯤꯗ ꯃꯌꯥꯝ ꯁꯤꯡ ꯇꯥꯎꯋꯦꯕ ꯏꯁꯤꯡ ꯆꯥꯎꯕ ꯃꯇꯝꯗ ꯁꯤꯡꯁꯦ ꯇꯥꯎꯔꯛꯀꯅꯤ ꯁꯤꯡ ꯍꯥꯏꯕꯗꯤ ꯑꯩꯈꯣꯏꯒꯤ ꯎ ꯑꯆꯧ ꯑꯆꯧꯕ ꯎ ꯋꯥꯒꯁꯤ ꯇꯥꯎꯔꯦ ꯑꯗꯣ ꯃꯌꯥꯝ ꯂꯣꯛꯅꯔꯤꯕꯅꯤ ꯑꯗꯣ ꯃꯇꯝꯗꯣ ꯑꯩꯈꯣꯏꯒꯤ ꯅꯨꯡꯊꯤꯟ ꯋꯥꯏꯔꯝꯅꯤ ꯑꯩꯁꯦ ꯇꯨꯔꯦꯟꯗ ꯂꯨꯖꯒꯦ ꯍꯥꯏꯗꯨꯅ ꯑꯩ ꯂꯥꯛꯄꯅꯤ ꯇꯨꯔꯦꯟꯗ ꯂꯨꯖꯒꯦ ꯍꯥꯏꯗꯨꯅ ꯑꯩ ꯂꯨꯖꯕ ꯅꯠꯇꯦ ꯃꯌꯥꯝ ꯑꯗꯨꯝ ꯁꯤꯡ ꯑꯃꯈꯛ ꯎ ꯑꯃꯈꯛ ꯇꯥꯎꯔꯛꯄ ꯑꯗꯨꯒ ꯀꯨꯝꯊꯔꯒ ꯑꯩꯅ ꯎꯁꯦ ꯄꯥꯏꯒꯦ ꯍꯥꯏꯅ ꯇꯧꯕ ꯈꯨꯗꯤꯡꯒꯤ ꯎꯁꯦ ꯑꯗꯨꯝ ꯂꯥꯞꯊꯣꯛꯄ ꯑꯗꯨꯗꯒꯤꯗꯤ ꯑꯩꯅ ꯂꯦꯞꯄꯝꯕꯗꯨꯗꯤ ꯁꯤꯡꯒꯤ ꯍꯦꯛ ꯃꯅꯥꯛꯇ ꯂꯦꯞꯄꯝꯕꯅꯦ ꯑꯗꯣ ꯎꯗꯣ ꯑꯩꯅ ꯄꯥꯏꯒꯦ ꯍꯥꯏꯅ ꯇꯧꯕꯗꯒꯤ ꯂꯥꯞꯊꯣꯛꯈꯤꯕꯗꯒꯤ ꯃꯌꯥꯝ ꯑꯩꯁꯦ ꯑꯔꯨꯕꯗ ꯇꯥꯔꯦ ꯂꯦꯞꯄ ꯐꯪꯗ꯭ꯔꯦꯕ ꯑꯗꯣ ꯏꯔꯣꯏꯕ ꯍꯩꯇꯕꯅꯤꯅ ꯃꯌꯥꯝ ꯑꯩꯁꯦ ꯄꯨꯔꯥ ꯈꯨꯠꯁꯦ ꯍꯥꯏꯔꯒ ꯂꯩꯕꯅꯤ ꯑꯗꯣ ꯑꯩ ꯑꯗꯨꯝ ꯏꯁꯤꯡꯁꯤꯅ ꯑꯩꯈꯣꯏꯒꯤ ꯏꯆꯦꯜꯁꯦ ꯀꯟꯕꯅꯤꯅ ꯑꯩꯁꯦ ꯑꯗꯨꯝ ꯈꯔ ꯃꯌꯥꯏꯗ ꯄꯨꯊꯣꯛꯑꯦꯕꯀꯣ ꯑꯗꯩꯗꯤ ꯃꯌꯥꯝ ꯑꯩꯁꯦ ꯄꯨꯔꯥ ꯏꯁꯤꯡꯁꯦ ꯊꯛꯑꯦ ꯑꯗꯨꯒ ꯉꯝꯃꯛꯇ꯭ꯔꯦ ꯏꯔꯣꯏꯕ ꯍꯩꯇꯕꯅꯤꯅ ꯀꯌꯥꯝ ꯀꯨꯏꯅ ꯂꯩꯒꯅꯤꯀꯣ ꯃꯌꯥꯝ ꯑꯗꯨꯗꯩꯗꯤ ꯉꯝꯃꯛꯇ꯭ꯔꯒ ꯑꯩꯁꯦ ꯏꯁꯤꯡꯒ ꯊꯛꯇꯅ ꯑꯩ ꯁꯣꯔ ꯍꯣꯟꯕ ꯉꯝꯃꯛꯇꯕꯒꯤ ꯃꯇꯥꯡꯁꯦ ꯑꯣꯏꯔꯦ ꯃꯌꯥꯝ ꯁꯤꯒꯤ ꯇꯨꯔꯦꯜꯁꯤꯗꯅꯤꯀꯣ ꯑꯗꯨꯗꯒꯤ ꯏꯁꯣꯔꯒꯤ ꯊꯧꯖꯥꯜꯗꯒꯤꯅꯤ ꯃꯁꯤ ꯑꯩ ꯈꯪꯉꯤ ꯌꯤꯁꯨ ꯈ꯭ꯔꯤꯁꯇꯒꯤ ꯊꯧꯖꯥꯜꯗꯒꯤ ꯏꯌꯥꯝꯕ ꯑꯃ ꯃꯥꯁꯨ ꯂꯩꯔꯝꯕ ꯃꯥꯅ ꯑꯩꯁꯦ ꯎꯕ ꯌꯥꯅꯤ ꯉꯥꯏꯍꯥꯛꯇꯪꯒ ꯊꯦꯡꯊꯔꯒꯗꯤ ꯑꯗꯨꯝ ꯁꯤꯔꯗꯕꯅꯤ ꯃꯌꯥꯝ ꯁꯤꯔꯝꯗꯥꯏꯒꯤ ꯑꯋꯥꯕꯗꯣ ꯁꯤꯔꯝꯗꯥꯏ ꯀꯃꯥꯏꯅ ꯇꯧꯒꯦ ꯍꯥꯏꯕꯗꯨꯁꯨ ꯑꯩ ꯈꯪꯉꯦꯕ ꯄꯨꯔꯥ ꯏꯁꯤꯡꯁꯦ ꯑꯗꯨꯝ ꯊꯛ ꯉꯝꯃꯛꯇ꯭ꯔꯕ ꯑꯗꯨꯒꯤ ꯃꯇꯝꯗꯨꯒ ꯏꯌꯥꯝꯕꯗꯨꯅ ꯏꯔꯣꯏꯔꯒ ꯂꯥꯛꯑꯒ ꯃꯥꯅ ꯑꯩꯁꯦ ꯄꯥꯏꯕꯅꯦꯕ ꯃꯌꯥꯝ ꯑꯩꯈꯣꯏꯒꯤ ꯁꯤꯔꯝꯗꯥꯏꯒꯤ ꯃꯇꯝꯗ ꯏꯁꯤꯡꯗꯒ ꯂꯨꯞꯄꯒ ꯁꯤꯕꯁꯦ ꯁꯤꯔꯝꯗꯥꯏꯒꯤ ꯃꯇꯝꯗꯅꯦ ꯑꯄꯥꯏꯕ ꯄꯣꯠꯁꯦ ꯊꯥꯗꯦ ꯍꯥꯏꯕꯅꯤ ꯑꯗꯣ ꯑꯩꯅ ꯏꯌꯥꯝꯕꯗꯨꯗ ꯑꯩꯅ ꯀꯣꯟꯁꯤꯟꯕꯁꯤꯗ ꯏꯌꯥꯝꯕꯗꯨꯅ ꯃꯥꯁꯦ ꯏꯔꯣꯏꯅꯤꯡꯉꯥꯏꯒꯤ ꯃꯈꯨꯠꯁꯦ ꯑꯩꯅ ꯑꯅꯤꯃꯛ ꯀꯣꯟꯈ꯭ꯔꯕ ꯑꯗꯣ ꯃꯥꯅ ꯃꯈꯨꯠꯅ ꯑꯝꯇ ꯁꯠꯇꯣꯛꯑꯒ ꯃꯈꯨꯠꯅ ꯑꯝꯇꯅ ꯏꯔꯣꯏꯔꯒ ꯄꯨꯔꯒ ꯃꯄꯥꯟꯁꯤꯗ ꯊꯝꯕꯅꯦ ꯑꯩꯁꯦ ꯃꯌꯥꯝꯗꯨꯒ ꯑꯩꯁꯦ ꯁꯤꯗꯒꯤ ꯑꯩ ꯇꯨꯔꯦꯟꯁꯤꯗ ꯇꯥꯔꯒ ꯁꯤꯔꯝꯒꯗꯕ ꯃꯇꯥꯡꯅꯤ ꯑꯗꯣ ꯏꯁꯣꯔꯅ ꯀꯟꯕꯤꯕꯅꯤ ꯑꯩꯒꯤ ꯄꯨꯟꯁꯤꯗ ꯀꯟꯕꯤꯔꯛꯄꯒꯤ ꯃꯇꯥꯡꯁꯦ ꯑꯁꯨꯛꯀꯤ ꯃꯇꯤꯛ ꯃꯌꯥꯝ ꯑꯩꯒꯤꯁꯦ ꯄꯨꯟꯁꯤꯗ ꯑꯉꯥꯡ ꯑꯣꯏꯔꯤꯉꯩꯗ ꯌꯥꯝꯅ ꯀꯩꯅꯣ ꯇꯧꯕ ꯑꯩꯈꯣꯏꯒꯤ ꯁꯤꯕꯒꯤ ꯆꯥꯟꯁꯁꯦ ꯌꯥꯝ ꯆꯠꯈꯤꯕ ꯏꯁꯣꯔꯒꯤ ꯅꯨꯡꯁꯤꯕꯁꯦ ꯐꯠꯇꯕꯁꯤꯅ ꯈꯪꯕ ꯌꯥꯅꯤ ꯍꯥꯠꯇꯣꯛꯅꯕꯒꯤ ꯊꯧꯔꯥꯡꯅꯤ ꯑꯗꯨꯕꯨ ꯏꯁꯣꯔꯅ ꯀꯟꯕꯤꯈ꯭ꯔꯕ ꯏꯁꯣꯔꯅ ꯈꯟꯗꯣꯛꯈ꯭ꯔꯤꯕꯗꯨꯗꯤ ꯐꯠꯇꯕꯅꯁꯨ ꯍꯥꯠꯇꯣꯛꯄ ꯉꯝꯃꯣꯏꯀꯣ ꯃꯌꯥꯝ ꯑꯩꯁꯦ ꯃꯌꯥꯝ ꯒ꯭ꯌꯥꯟ ꯇꯥꯗ꯭ꯔꯤꯉꯩꯗ ꯑꯩꯒꯤ ꯏꯄꯥꯒ ꯏꯃꯥꯒꯅ ꯍꯥꯏꯔꯛꯄꯅꯦꯕ ꯑꯩꯁꯦ ꯒ꯭ꯌꯥꯟ ꯇꯥꯗ꯭ꯔꯤꯉꯩꯗ ꯁꯥꯟꯅꯔꯝꯕꯗꯒꯤꯒ ꯈꯨꯠꯇ ꯄꯣꯠ ꯑꯃ ꯄꯥꯏꯅ ꯁꯥꯟꯅꯕꯁꯦ ꯃꯤꯅꯒ ꯈꯤꯇꯪ ꯍꯦꯛ ꯍꯧꯕꯗꯅꯦ ꯀꯞꯄꯗꯒꯤ ꯑꯗꯨꯝ ꯋꯥꯟꯊꯔꯒ ꯑꯩꯁꯦ ꯑꯉꯥꯡ ꯑꯣꯏꯔꯤꯉꯩꯗ ꯌꯥꯝ ꯉꯧꯔꯣꯛ ꯉꯧꯏ ꯍꯥꯏꯌꯦ ꯑꯗꯣ ꯃꯁꯥꯒꯁꯦ ꯕꯨꯞ ꯂꯥꯎꯏ ꯍꯥꯏꯌꯦ ꯑꯗꯣ ꯋꯥꯟꯊꯈꯤꯕꯗꯒꯤ ꯃꯌꯥꯝ ꯋꯥꯟꯊꯕꯁꯦ ꯆꯨꯝꯅ ꯋꯥꯟꯊꯗꯕ ꯁꯣꯔ ꯍꯣꯜꯂꯛꯇꯕꯀꯣ ꯑꯗꯩ ꯃꯆꯤꯟꯒꯁꯦ ꯂꯣꯏ ꯃꯨꯁꯜꯂꯛꯑꯒ ꯃꯈꯣꯡ ꯃꯈꯨꯠꯀꯁꯦ ꯆꯞ ꯇꯤꯡꯊꯣꯛꯑꯒ ꯑꯗꯩꯗꯤ ꯏꯄꯥꯒꯁꯦ ꯌꯥꯔꯔꯣꯏ ꯁꯤꯔꯦ ꯍꯥꯏꯅ ꯑꯗꯨ ꯂꯧꯕꯨꯛꯇꯒ ꯀꯞꯄꯒ ꯆꯦꯟꯅꯈꯤꯕ ꯑꯗꯨꯗꯩꯗꯤ ꯏꯃꯥꯒꯁꯦ ꯑꯗꯨꯕꯨ ꯏꯁꯣꯔꯒꯤ ꯅꯨꯡꯁꯤꯕꯅꯤ ꯏꯁꯣꯔꯅ ꯇꯦꯛꯇ ꯀꯥꯏꯗꯅ ꯊꯝꯕꯤ ꯃꯁꯤꯒꯤꯗꯃꯛꯇ ꯑꯩꯈꯣꯏ ꯄꯨꯝꯅꯃꯛ ꯏꯁꯣꯔꯅ ꯀꯟꯕꯤꯔꯤꯕꯅꯤ ꯃꯌꯥꯝ ꯀꯟꯕꯤꯕ ꯑꯗꯨꯅꯅꯤ ꯑꯩꯒꯤ ꯌꯨꯇꯨꯞ ꯆꯦꯅꯦꯜꯁꯤꯒꯤ ꯃꯃꯤꯡꯁꯦ ꯀꯟꯕꯤꯕ ꯃꯄꯨ ꯍꯥꯏꯁꯦ ꯀꯃꯦꯟꯁꯦ ꯃꯥꯏꯕꯝ ꯗꯦꯕꯦꯁ ꯄ꯭ꯔꯦꯁ ꯗ ꯂꯣꯔꯗ ꯑꯃꯦꯟ ꯍꯥꯏꯗꯅ ꯍꯥꯏꯕꯤꯔꯛꯏ ꯄ꯭ꯔꯦꯁ ꯗ ꯂꯣꯔꯗ ꯊꯥꯒꯠꯆꯔꯤ ꯃꯌꯥꯝ ꯅꯍꯥꯟ ꯌꯥꯝꯅ ꯀꯩꯅꯣ ꯇꯧꯕꯤꯔꯝꯕ ꯑꯩꯈꯣꯏꯒꯤ ꯋꯥꯍꯪ ꯌꯥꯝ ꯍꯪꯕꯤꯔꯝꯕ ꯏꯆꯤꯟ ꯏꯅꯥꯎꯁꯤꯡ ꯍꯧꯖꯤꯛ ꯆꯪꯉꯛꯇꯕ ꯃꯥꯜꯂꯦ ꯑꯩ ꯑꯗꯨꯝ ꯐꯝꯃꯒ ꯐ꯭ꯔꯤꯗ ꯂꯩꯕꯁꯤꯗ ꯃꯌꯥꯝ ꯉꯥꯛꯇꯪ ꯀꯩꯅꯣ ꯁꯦꯝꯒꯦ ꯉꯥꯛꯇꯪ ꯂꯥꯏꯚ ꯊꯥꯒꯦ ꯑꯗꯨꯒ ꯋꯥꯔꯤ ꯁꯥꯟꯅꯒꯦ ꯍꯥꯏꯗꯨꯅ ꯇꯧꯔꯛꯄꯅꯤ ꯁꯥꯔ ꯑꯣꯟꯂꯥꯏꯟ ꯗꯤꯗꯨ ꯍꯥꯃꯦꯡ ꯑꯃꯁꯨ ꯂꯩꯔꯝꯃꯤ ꯁꯥꯏꯌꯦ ꯃꯌꯥꯝ ꯁꯤꯒꯅ ꯈꯔ ꯏꯪꯉꯦꯕ ꯑꯗꯨꯝ ꯐꯝꯅ ꯂꯩꯔꯝꯕꯅꯤ ꯑꯗꯨꯅ ꯉꯥꯏꯍꯥꯛꯇꯪ ꯂꯥꯏꯚ ꯊꯥꯔꯛꯄꯅꯤ ꯃꯌꯥꯝ ꯌꯦꯡꯕꯤꯔꯤꯕꯁꯤꯡ ꯀꯃꯦꯟ ꯇꯧꯕꯤꯔꯛꯑꯣ ꯈꯔ ꯋꯥꯔꯤ ꯁꯥꯟꯅꯃꯤꯟꯅꯁꯤ
Robertson Wairokpom, good morning Oza, good morning Oza haiduna very good morning brother, good morning. Sige yam saye me ama kino brother ko yam saba ai dukan dusu amuk tin na oibanina kharni gi tani dai gi duti permanent natte duni yam saba leiba ngamde dai fan ka tharaga amuk heli saba se duna se u makhasda fammani famna wakhanda ngaktang live thajage aduna thajarakpani. Yam saye me yam sida jubi pambini me yam se songi wang turen wangi scenery se yam phajabani me asigi turen wang si jo khogi lam leiri bani se khogi lam lei do mamang angang oing dadi yam chatlam mi turen wang se to hujikti kuire chatkidaba. Phone ma kan lai kina aigi me yam dukan gi hek maning da ko keno gi pambi jo howe santi lema oza aikhoi sidadi kaya sade ado aigi anabagi damak amta haijabiro oza sister gi kari anabno sister gi anabado kari anabno haibiro haijarake. YouTube is not responding aina thokleini sister gi anabado kari oina nabno haibiro ꯏꯁꯣꯔꯗ ꯄ꯭ꯔꯦꯌꯔ ꯇꯧꯖꯔꯛꯀꯦ